ꯑꯩꯈꯣꯏ Forum for Restoration of Peaceꯅ ꯃꯌꯥꯝꯒꯤ ꯃꯃꯥꯡꯗ ꯊꯝꯖꯕꯗꯗꯤ, ꯑꯩꯈꯣꯏꯒꯤ ꯃꯦꯒꯤ ꯇꯥꯡ 3ꯗꯒꯤ ꯍꯧꯔꯒ ꯌꯥꯝꯅ ꯂꯥꯏꯕꯛ ꯊꯤꯅ ꯃꯅꯤꯄꯨꯔꯗ ꯑꯦꯛꯁꯤꯗꯦꯟ ꯑꯃ ꯊꯣꯛꯇꯨꯅ ꯉꯁꯤ ꯐꯥꯎꯕꯗ ꯊꯥ 2 ꯁꯨꯒꯗꯧꯔꯦ꯫ ꯑꯁꯨꯃꯥꯏꯅ ꯌꯥꯝꯅ ꯑꯀꯟꯕ ꯃꯑꯣꯡꯗ ꯑꯩꯈꯣꯏꯒꯤ ꯏꯇꯤꯍꯥꯁꯇ, ꯃꯅꯤꯄꯨꯔꯗ, ꯋꯥꯔꯜꯗ ꯁꯨꯊꯣꯛ ꯊꯣꯛꯇ꯭ꯔꯤꯕ ꯑꯗꯨꯒꯨꯝꯕ ꯀꯟꯐ꯭ꯂꯤꯛ ꯍꯥꯏꯕ ꯇꯥꯔꯦ, ꯃꯅꯤꯄꯨꯔꯗ ꯊꯣꯛꯇꯅ ꯃꯤꯁꯤ ꯃꯤꯅꯥ ꯀꯌꯥꯁꯨ ꯊꯣꯛꯈ꯭ꯔꯦ꯫ ꯑꯩꯈꯣꯏꯒꯤ ꯑꯣꯐꯤꯁ ꯑꯗꯨꯒ ꯏꯟꯁꯇꯤꯇ꯭ꯌꯨꯁꯟ ꯄꯨꯝꯅꯃꯛ ꯂꯣꯏꯅ ꯍꯦꯟꯗꯤꯀꯦꯞ ꯑꯣꯏꯔꯦ, ꯄꯦꯔꯥꯂꯥꯏꯁ ꯑꯣꯏꯔꯦ꯫ ꯃꯁꯤ ꯌꯥꯝꯅ ꯂꯨꯈ꯭ꯔꯕ ꯇꯥꯟꯖꯥ, ꯑꯗꯨꯒꯤ ꯇꯥꯡꯀꯛ ꯌꯧꯔꯕ ꯐꯥꯎꯕꯗ ꯁꯦꯟꯇ꯭ꯔꯦꯜ ꯒꯚꯔꯟꯃꯦꯟꯠꯅ ꯑꯩꯈꯣꯏꯒꯤ ꯍꯧꯖꯤꯛ ꯍꯧꯖꯤꯛ ꯒꯚꯔꯟꯃꯦꯟꯠ ꯄꯥꯜꯂꯤꯕ ꯑꯩꯈꯣꯏꯒꯤ BJP lead government ꯍꯥꯏꯕ ꯇꯥꯔꯦ, ꯑꯩꯈꯣꯏꯒꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯂꯤꯗ ꯇꯧꯔꯒ ꯒꯚꯔꯟꯃꯦꯟꯠ ꯄꯥꯏꯔꯤꯕ ꯁꯤꯒꯤ ꯄꯥꯔꯇꯤ, ꯁꯤꯒꯤ ꯒꯚꯔꯟꯃꯦꯟꯠꯁꯤꯅ ꯃꯅꯤꯄꯨꯔꯁꯤꯗ ꯀꯔꯤꯃꯠꯇ ꯅꯠꯇꯕꯒꯨꯝꯅ, ꯃꯤ ꯅꯠꯇꯕꯒꯨꯝꯅ ꯈꯜꯂꯒ ꯉꯁꯤ ꯐꯥꯎꯕꯗ ꯁꯥꯏꯂꯦꯟ ꯑꯣꯏꯅ ꯂꯩꯕꯁꯦ ꯑꯩꯈꯣꯏ Forum for Restoration of Peaceꯅ ꯅꯨꯡꯉꯥꯏꯇꯕ ꯐꯣꯡꯗꯣꯛꯏ꯫ ꯂꯣꯏꯅꯅ ꯀꯟꯅ ꯑꯀꯟꯕꯗ ꯑꯩꯈꯣꯏ ꯁ꯭ꯇ꯭ꯔꯣꯡꯂꯤ ꯑꯩꯈꯣꯏ ꯀꯟꯗꯦꯝ ꯇꯧꯏ꯫ ꯏꯚꯟ ꯁꯥ ꯁꯟ ꯐꯥꯎꯕꯗ ꯑꯅꯥ ꯑꯌꯦꯛ ꯂꯩꯕ ꯀꯥꯟꯗ, ꯑꯋꯥ ꯊꯣꯛꯄ ꯀꯥꯟꯗ ꯃꯤ ꯑꯣꯏꯕ ꯇꯥꯏꯕ ꯃꯤꯅ ꯐꯖꯅ ꯌꯦꯡꯁꯤꯟꯕꯤ꯫ ꯉꯁꯤ ꯃꯅꯤꯄꯨꯔꯗ ꯑꯁꯨꯛ ꯌꯥꯝꯅ ꯊꯤꯈ꯭ꯔꯕ ꯑꯗꯨꯒꯨꯝꯕ ꯌꯥꯝꯅ ꯇꯧꯍꯩꯗꯕ, ꯊꯣꯛꯍꯩꯗꯕ ꯊꯣꯛꯇꯅ ꯑꯋꯥ ꯑꯅꯥ ꯇꯥꯔꯤꯕ ꯄ꯭ꯔꯖꯥ ꯄꯨꯝꯅꯃꯛꯀꯤ ꯃꯔꯛ ꯑꯁꯤꯒꯤ ꯇꯥꯟꯖꯥꯁꯤꯗ ꯁꯦꯟꯇ꯭ꯔꯦꯜ ꯒꯚꯔꯟꯃꯦꯟꯠꯅ ꯃꯤꯅꯤꯁꯇꯔꯗ, ꯍꯣꯝ ꯃꯤꯅꯤꯁꯇꯔꯗ, ꯒꯚꯔꯅꯔꯗ ꯊꯥꯖꯤꯟꯈ꯭ꯔꯦ꯫ ꯑꯗꯨꯕꯨ ꯈ꯭ꯋꯥꯏꯗꯒꯤ ꯉꯛꯄꯗꯤ ꯃꯁꯤ ꯄꯣꯂꯤꯇꯤꯀꯦꯜꯒꯤ ꯋꯥꯐꯝ ꯅꯠꯇꯦ꯫ ꯉꯁꯤ ꯐꯥꯎꯕꯗ ꯊꯥ 2 ꯁꯨꯔꯛꯄ, ꯃꯤ ꯃꯁꯤꯡ ꯀꯌꯥ ꯁꯤꯈ꯭ꯔꯕ, ꯃꯤ ꯑꯩꯈꯣꯏꯒꯤ ꯑꯉꯥꯡ ꯃꯆꯥ ꯑꯃꯁꯨ ꯂꯨꯈ꯭ꯔꯥꯕꯤ ꯅꯨꯄꯤ ꯀꯌꯥ, ꯑꯍꯜ ꯂꯃꯟ ꯀꯌꯥ ꯆꯥꯐꯝ ꯇꯨꯝꯐꯝ ꯈꯪꯗꯗꯅ ꯋꯥꯈꯜꯗ ꯌꯥꯝꯅ ꯇꯦꯟꯁꯟ ꯂꯩꯅ, ꯑꯀꯤꯕ ꯐꯥꯎꯗꯅ, ꯇꯨꯝꯐꯝ ꯆꯥꯐꯝ ꯂꯩꯇꯗꯅ, ꯑꯗꯨꯒ ꯑꯩꯈꯣꯏꯒꯤ ꯏꯟꯁꯇꯤꯇ꯭ꯌꯨꯁꯟꯁ ꯂꯣꯏꯅ ꯊꯤꯡꯖꯤꯟꯗꯅ, ꯅꯦꯠ ꯊꯤꯡꯖꯤꯟꯗꯅ, ꯂꯥꯏꯔꯤꯛ ꯂꯥꯏꯁꯨ ꯇꯝꯕꯗ, ꯄꯩꯁꯥ ꯊꯥꯕꯗ ꯑꯋꯥꯕ ꯆꯩꯅꯥ ꯀꯌꯥ ꯈꯥꯡꯂꯒ ꯂꯩꯕ ꯃꯇꯝꯁꯤꯗ, Central Government led by Narendra Modi, BJP governmentꯁꯤꯅ ꯇꯨꯃꯤꯟꯅ ꯂꯩꯁꯟꯕ ꯍꯥꯏꯕꯁꯦ, ꯃꯁꯤ ꯃꯅꯤꯄꯨꯔꯒꯤ ꯑꯩꯈꯣꯏ ꯄꯣꯂꯤꯇꯤꯀꯦꯜ ꯄꯥꯔꯇꯤꯁꯤꯡꯁꯨ ꯃꯤꯀꯞ ꯊꯣꯛꯄꯤꯌꯣ, ꯄ꯭ꯔꯖꯥ ꯃꯌꯥꯝ ꯃꯤꯀꯞ ꯊꯣꯛꯄꯤꯌꯣ꯫ ꯃꯁꯤꯗꯤ ꯃꯅꯤꯄꯨꯔ ꯂꯩꯄꯥꯛꯁꯦ ꯏꯟꯗꯤꯌꯥ ꯅꯠꯇꯦ, ꯃꯅꯤꯄꯨꯔꯗ ꯂꯩꯔꯤꯕ ꯃꯤꯑꯣꯏꯁꯤꯡꯁꯦ ꯃꯤ ꯅꯠꯇꯦ, ꯁꯥ ꯁꯟꯅꯤ ꯍꯥꯏꯅ ꯑꯩꯈꯣꯏꯗ ꯂꯧꯔꯒ ꯇ꯭ꯔꯤꯠ ꯇꯧꯕꯅꯤ ꯍꯥꯏꯕꯁꯦ ꯑꯩꯈꯣꯏꯅ ꯊꯝꯖꯔꯤ꯫ ꯃꯔꯝ ꯑꯗꯨꯅ ꯑꯩꯈꯣꯏ ꯃꯤꯀꯞ ꯊꯣꯛꯃꯤꯟꯅꯔꯒ ꯑꯩꯈꯣꯏ ꯃꯁꯦꯟ ꯈꯠꯅꯕ ꯂꯥꯟ ꯇꯧꯅꯕ ꯃꯍꯨꯠꯇ ꯑꯩꯈꯣꯏ ꯂꯦꯞꯈ꯭ꯔꯁꯤ, ꯄꯨꯝꯅꯃꯛ ꯍꯟꯊꯕꯤꯔꯣ, ꯑꯗꯨꯒ ꯏꯟꯗꯤꯌꯥꯗ ꯑꯣꯏꯅ ꯑꯩꯈꯣꯏ ꯂꯥꯟ ꯇꯧꯔꯁꯤ ꯍꯥꯏꯕꯁꯦ ꯑꯩꯈꯣꯏꯅ ꯃꯁꯤꯒꯤ ꯑꯥꯏꯗꯤꯌꯥꯁꯦ ꯄꯨꯊꯣꯛꯅꯤꯡꯉꯤ꯫ ꯑꯗꯣ ꯃꯅꯤꯄꯨꯔꯁꯦ ꯁꯦꯀꯦꯟ ꯁ꯭ꯋꯤꯖꯔꯂꯦꯟ ꯑꯣꯐ ꯀꯩꯅꯣꯅꯤ, ꯂꯦꯟꯅꯦ ꯍꯥꯏꯕꯅꯤ, ꯃꯅꯤꯄꯨꯔꯅꯤ ꯍꯥꯏꯔꯤꯕꯅꯤ꯫ ꯑꯗꯨꯒ ꯂꯦꯟ ꯑꯣꯐ ꯖ꯭ꯋꯦꯂꯔꯤ, ꯑꯩꯈꯣꯏ ꯁꯅꯥ ꯂꯩꯕꯥꯛ ꯍꯥꯏꯅ ꯊꯣꯟꯕꯤꯔꯤꯕꯅꯤ ꯁꯦꯟꯇ꯭ꯔꯦꯜ ꯒꯣꯔꯃꯦꯟꯅ꯫ ꯏꯂꯦꯛꯁꯟ ꯃꯃꯥꯡꯗ ꯀꯦꯝꯄꯦꯟꯒꯤꯗꯃꯛꯇ BJPꯒꯤ ꯒꯣꯔꯃꯦꯟ, ꯄ꯭ꯔꯥꯏꯝ ꯃꯤꯅꯤꯁꯇꯔꯅ ꯂꯤꯗ ꯇꯧꯔꯒ ꯀꯌꯥꯔꯛ ꯍꯟꯅ ꯂꯤꯗꯔ ꯀꯌꯥ, ꯄꯥꯔꯇꯤꯒꯤ ꯂꯤꯗꯔ ꯀꯌꯥ ꯃꯅꯤꯄꯨꯔꯗ ꯂꯥꯛꯈꯤꯒꯦ? ꯃꯅꯤꯄꯨꯔꯒꯤ ꯃꯤꯑꯣꯏꯁꯤꯡꯅ ꯃꯗꯨꯗ ꯌꯥꯝꯅ ꯅꯨꯡꯉꯥꯏ ꯍꯔꯥꯎꯕ ꯁꯥꯅ ꯑꯦꯌꯥꯔꯄꯣꯔꯠꯇ ꯑꯣꯛꯈꯤꯕꯗꯨ ꯉꯁꯤ ꯀꯗꯥꯏꯗ ꯆꯠꯈ꯭ꯔꯒꯦ? ꯉꯁꯤ ꯃꯅꯤꯄꯨꯔꯒꯤ ꯄ꯭ꯔꯖꯥ, ꯏꯆꯤꯟ ꯏꯅꯥꯎ ꯀꯨꯀꯤꯁꯤꯡ ꯈꯪꯗꯦ, ꯃꯩꯇꯩ ꯈꯪꯗꯦ, ꯆꯤꯡꯃꯤ ꯄꯨꯝꯅꯃꯛ, ꯇꯝꯃꯤ ꯄꯨꯝꯅꯃꯛ ꯋꯥꯗꯅ, ꯇꯨꯝꯐꯝ ꯆꯥꯐꯝ ꯈꯪꯗꯗꯅ, ꯏꯃꯥ ꯏꯄꯥꯁꯤꯡꯅ, ꯏꯆꯦꯁꯤꯡꯅ, ꯏꯃꯥꯁꯤꯡꯅ ꯑꯋꯥꯕ ꯆꯩꯈꯥꯡ ꯈꯥꯡꯗꯅ ꯀꯞꯇꯅ ꯂꯥꯎꯅ ꯂꯩꯔꯤꯕꯁꯦ, ꯃꯁꯤ ꯅꯔꯦꯟꯗ꯭ꯔ ꯃꯣꯗꯤꯅ ꯌꯦꯡꯒꯦꯅ ꯌꯦꯡꯅ ꯂꯩꯔꯤꯕꯁꯦ, ꯃꯅꯤꯄꯨꯔꯒꯤ ꯆꯤꯐ ꯃꯤꯅꯤꯁꯇꯔꯗꯒꯤ ꯍꯧꯔꯒ MLA ꯃꯈꯩ ꯀꯔꯤ ꯇꯧꯔꯒ ꯂꯩꯔꯤꯒꯦ? ꯀꯔꯤ ꯇꯧꯔꯒ ꯂꯩꯔꯤꯒꯦ? ꯑꯩꯈꯣꯏꯒꯤ ꯏꯝꯄ꯭ꯂꯣꯌꯤꯁꯤꯡ, ꯕ꯭ꯌꯨꯔꯣꯀ꯭ꯔꯦꯠꯁꯤꯡ, ꯁꯤꯐꯥꯏꯒꯤ ꯑꯆꯧ ꯑꯁꯥꯡꯁꯤꯡ, ꯈꯨꯗꯛꯇ ꯃꯁꯤꯒꯤ ꯃꯅꯤꯄꯨꯔ ꯂꯩꯄꯥꯛꯁꯦ, ꯃꯤꯑꯣꯏꯁꯤꯡꯁꯦ ꯏꯟꯗꯤꯌꯥꯒꯤ ꯃꯤ ꯅꯠꯇꯦ, ꯁ꯭ꯇꯦꯠ ꯅꯠꯇꯦ ꯍꯥꯏꯔꯗꯤ ꯂꯣꯏꯅ ꯔꯤꯖꯥꯏꯟ ꯇꯧꯕꯤꯔꯣ꯫ IASꯇꯒꯤ ꯍꯧꯔꯒ IPSꯁꯤꯡꯗ ꯊꯕꯛ ꯇꯧꯔꯤꯕ ꯃꯌꯥꯝ, MLA, chief minister ꯌꯥꯎꯅ ꯈꯨꯗꯤꯡꯃꯛ, ꯆꯤꯡꯃꯤ ꯇꯝꯃꯤ ꯈꯪꯗꯦ, ꯍꯌꯦꯡ ꯍꯧꯖꯤꯛꯃꯛ ꯈꯨꯗꯛꯇ ꯂꯣꯏꯅ ꯏꯟꯗꯤꯌꯥꯒꯤ ꯄꯣꯂꯤꯇꯤꯛꯁꯇꯒꯤ, ꯄꯥꯔꯇꯤꯗꯒꯤ MLA ꯑꯣꯏꯔꯤꯕ ꯄꯨꯝꯅꯃꯛꯁꯦ ꯔꯤꯖꯥꯏꯟ ꯇꯧꯒꯗꯕꯅꯤ꯫ ꯃꯗꯨ ꯃꯇꯝꯗ ꯑꯩꯈꯣꯏ ꯃꯅꯤꯄꯨꯔꯒꯤ ꯑꯐꯕ ꯂꯥꯛꯀꯗꯕꯅꯤ꯫ ꯁꯨꯃꯥꯏꯅ ꯑꯩꯈꯣꯏꯗ ꯅꯝꯊꯥꯛ ꯇꯧꯔꯒ, ꯏꯟꯁꯜ ꯇꯧꯔꯒ ꯊꯥ ꯀꯌꯥ, ꯆꯍꯤ ꯀꯌꯥ ꯁꯥꯟꯅꯒꯗꯕꯅꯣ? ꯑꯩꯈꯣꯏꯒꯤ ꯃꯤ ꯂꯣꯏꯅ ꯁꯤꯕꯁꯦ ꯉꯥꯏꯔꯤꯕ꯭ꯔꯥ ꯍꯥꯏꯕꯁꯦ ꯉꯁꯤ Forum for Restoration of Peaceꯅ ꯑꯩꯈꯣꯏ ꯊꯝꯖꯔꯤ, BJP ꯂꯩꯉꯥꯛꯇ ꯊꯝꯖꯔꯤ, ꯃꯔꯨꯑꯣꯏꯅ ꯄ꯭ꯔꯥꯏꯝ ꯃꯤꯅꯤꯁꯇꯔ ꯑꯣꯐ ꯏꯟꯗꯤꯌꯥ ꯑꯗꯨꯒ ꯍꯣꯝ ꯃꯤꯅꯤꯁꯇꯔ ꯑꯃꯤꯠ ꯁꯥꯍ, ꯃꯍꯥꯛ ꯃꯕꯥꯅꯤꯕꯨ ꯊꯝꯖꯔꯤ꯫ ꯃꯍꯥꯛ ꯃꯁꯥꯃꯛ ꯂꯥꯛꯂꯒ CSO ꯃꯌꯥꯝꯒ ꯄꯨꯜꯂꯒ ꯑꯩꯈꯣꯏꯅ ꯏꯁꯨ ꯀꯌꯥ ꯊꯝꯖꯈ꯭ꯔꯕ ꯇꯥꯔꯁꯨ, ꯉꯁꯤ ꯐꯥꯎꯕ ꯃꯥꯅ ꯑꯊꯨꯕꯗ ꯔꯦꯁꯇꯣꯔꯦꯁꯟ ꯄꯨꯔꯛꯈ꯭ꯔꯅꯤ ꯍꯥꯏꯔꯦ ꯅꯣꯔꯃꯦꯜꯁꯤ꯫ ꯉꯁꯤ ꯐꯥꯎꯕꯗ ꯀꯔꯤꯃꯠꯇ ꯇꯧꯊꯣꯛꯇꯅ ꯑꯗꯨꯝ ꯂꯩꯔꯒ, ꯑꯩꯈꯣꯏꯒꯤ MLAꯁꯤꯡꯅ ꯗꯦꯜꯂꯤꯗ ꯆꯠꯂꯒ ꯑꯦꯄꯣꯏꯟꯃꯦꯟ ꯄꯤꯗꯦ, ꯄꯤꯌꯦ, ꯂꯥꯛꯑꯣꯏꯅ ꯀꯧꯗꯅ ꯇꯧꯔꯤꯕꯁꯤꯕꯨ ꯑꯩꯈꯣꯏꯒꯤ MLAꯁꯤꯡꯁꯦ ꯃꯤꯅꯥꯏꯔꯣ, ꯃꯅꯥꯏꯔꯣꯕ? ꯑꯩꯈꯣꯏꯒꯤ MLAꯁꯤꯡꯁꯨ ꯁꯣꯟꯃꯟꯒꯅꯨ, ꯅꯈꯣꯏ ꯁꯣꯟꯃꯜꯂꯦ, ꯆꯠꯂꯨꯅꯨ, ꯀꯧꯔꯁꯨ ꯆꯠꯂꯨꯅꯨ꯫ ꯆꯠꯄ ꯃꯍꯨꯠꯇ MLA ꯂꯣꯏꯅ ꯔꯤꯖꯥꯏꯟ ꯇꯧꯕꯤꯔꯣ, ꯑꯩꯈꯣꯏ ꯃꯅꯤꯄꯨꯔꯒꯤ ꯇꯣꯉꯥꯟꯕ ꯀꯟꯇ꯭ꯔꯤ ꯑꯃ ꯑꯩꯈꯣꯏ ꯁꯦꯝꯂꯁꯦ ꯍꯥꯏꯕꯁꯦ ꯑꯩꯈꯣꯏ ꯋꯥ ꯁꯥꯎꯕꯒꯤ ꯑꯩꯈꯣꯏꯁꯦ ꯐꯣꯡꯗꯣꯛꯅꯤꯡꯈ꯭ꯔꯦꯕ꯫ ꯑꯗꯨꯅ ꯄ꯭ꯔꯖꯥꯁꯤꯡ ꯈꯠꯅꯕ ꯃꯍꯨꯠꯇ, ꯆꯦꯟꯅꯕ ꯃꯍꯨꯠꯇ ꯑꯩꯈꯣꯏ ꯐꯖꯅ ꯃꯤꯇꯤꯡ ꯇꯧꯃꯤꯟꯅꯔꯒ ꯃꯅꯤꯄꯨꯔꯁꯤꯗ ꯏꯟꯗꯤꯌꯥꯅ ꯇ꯭ꯔꯤꯠ ꯇꯧꯔꯤꯕꯁꯦ ꯃꯁꯤꯗꯤ ꯍꯦꯟꯃꯟꯈ꯭ꯔꯦ ꯍꯥꯏꯕ ꯂꯣꯝꯗ ꯑꯩꯈꯣꯏ ꯄꯨꯟꯁꯤꯜꯂꯒ ꯑꯩꯈꯣꯏ ꯐ꯭ꯌꯨꯆꯔꯒꯤꯗꯃꯛ ꯃꯅꯤꯄꯨꯔꯒꯤ ꯈꯛꯇ ꯑꯣꯏꯕ ꯄ꯭ꯂꯥꯟ ꯑꯃ ꯇꯧꯔꯁꯤ ꯍꯥꯏꯕꯁꯦ ꯉꯁꯤ Forum for Restoration of Peaceꯅ ꯃꯌꯥꯝꯗ ꯊꯝꯖꯔꯤ꯫ ꯄ꯭ꯔꯥꯏꯝ ꯃꯤꯅꯤꯁꯇꯔꯗ ꯁ꯭ꯇ꯭ꯔꯣꯡꯂꯤ ꯑꯩꯈꯣꯏ ꯀꯟꯗꯦꯝ ꯇꯧꯋꯦ꯫ ꯑꯗꯨꯒ ꯃꯇꯨꯡ ꯃꯅꯥꯎꯗ ꯃꯈꯣꯏꯅ ꯁꯤꯗ ꯂꯥꯛꯀꯦ ꯈꯣꯠꯀꯦ ꯍꯥꯏꯔꯁꯨ ꯑꯩꯈꯣꯏꯅ ꯑꯊꯤꯡꯕ ꯃꯇꯝ ꯂꯥꯛꯀꯅꯤ꯫ ꯑꯗꯨꯅ ꯃꯌꯥꯝꯅꯁꯨ ꯆꯦꯛꯁꯤꯟꯕꯤꯌꯨ꯫ ꯑꯩꯈꯣꯏ ꯃꯔꯛꯇ ꯈꯠꯅ ꯆꯩꯅꯅꯤꯡꯉꯥꯏ ꯁꯔꯨ ꯍꯨꯟꯖꯤꯜꯂꯒ ꯃꯣꯏꯅ ꯑꯥꯗ ꯅꯨꯡꯉꯥꯏꯅ ꯂꯩꯕ ꯃꯑꯣꯡꯗ ꯇꯧꯈ꯭ꯔꯦ꯫ ꯃꯁꯤ ꯄ꯭ꯔꯖꯥ ꯃꯌꯥꯝ, ꯏꯃꯥꯁꯤꯡ, ꯏꯕꯦꯟꯁꯤꯡ ꯄꯨꯝꯅꯃꯛꯅꯁꯨ ꯃꯤꯀꯥꯞ ꯊꯣꯛꯄꯤꯌꯨ ꯍꯥꯏꯕꯁꯦ ꯉꯁꯤꯒꯤ ꯄ꯭ꯔꯦꯁ ꯔꯤꯂꯤꯁ ꯑꯁꯤ ꯅꯨꯃꯤꯠꯁꯤꯗ Forum for Restoration of Peaceꯅ ꯑꯀꯟꯕ ꯃꯑꯣꯡꯗ ꯑꯩꯈꯣꯏꯅ ꯌꯥꯅꯤꯡꯗꯕ ꯐꯣꯡꯗꯣꯛꯄꯒ ꯂꯣꯏꯅꯅ ꯃꯌꯥꯝꯗ ꯄꯨꯛꯅꯤꯡ ꯆꯤꯡꯁꯤꯟꯕꯅꯤ꯫ Thank you.